ꯅꯠꯇ꯭ꯔꯣ? ꯕꯤꯖꯤ ꯑꯣꯏꯌꯦ꯫ ꯁꯝꯒꯁꯦ ꯌꯥꯗ꯭ꯔꯦ꯫ ꯏꯁꯤꯡ ꯆꯥꯏꯕꯅꯤꯅ ꯌꯦꯡꯉꯨꯗꯨ꯫ ꯃꯌꯥꯝ ꯄꯨꯝꯅꯃꯛ ꯌꯦꯡꯕꯤꯌꯨ꯫ ꯑꯩꯈꯣꯏ ꯏꯁꯤꯡꯗ ꯇꯥꯎꯊꯗꯣꯔꯦ꯫ ꯍꯣꯏ, ꯏꯁꯤꯡ ꯌꯦꯡꯉꯨꯅꯦ, ꯏꯁꯤꯡꯒꯤ ꯄꯨꯔꯥ ꯊꯜꯂꯦ꯫ ꯑꯩꯈꯣꯏ ꯊꯣꯡꯒꯥꯟꯁꯦ ꯄꯨꯔꯥ ꯄꯨꯡꯂꯨꯞ ꯁꯨꯡꯂꯨꯞ ꯄꯨꯡꯂꯨꯞ ꯂꯨꯞꯈ꯭ꯔꯦ꯫ ꯍꯥꯏ ꯃꯌꯥꯝ, ꯃꯌꯥꯝ ꯅꯣꯡꯁꯤꯅꯅꯦ ꯍꯞꯇꯥ ꯐꯥꯔꯛꯀꯗꯣꯔꯦꯀꯣ, ꯂꯦꯞꯇꯅ ꯆꯨꯈꯠꯂꯛꯏꯁꯦ꯫ ꯀꯃꯥꯏꯅ ꯇꯧꯗꯕ ꯈꯪꯗꯦ꯫ ꯏꯁꯤꯡꯁꯨ ꯅꯣꯡꯃ ꯅꯣꯡꯃꯒꯤ ꯑꯁꯨꯝ ꯆꯥꯎꯈꯠꯂꯛꯏ, ꯇꯨꯔꯦꯟꯁꯨ ꯏꯃꯥꯏ ꯄꯥꯔꯦꯕꯀꯣ, ꯄꯥꯊꯣꯔꯛꯑꯦ꯫ ꯑꯗꯣ ꯑꯩꯈꯣꯏ ꯀꯩꯅꯣꯁꯤꯐꯥꯎꯗꯤ ꯆꯪꯕꯨꯗꯤ ꯆꯪꯉꯛꯇ꯭ꯔꯤ, ꯇꯨꯔꯦꯟꯗꯤ ꯏꯃꯥꯏ ꯄꯥꯊꯔꯛꯑꯦ꯫ ꯑꯗꯣ ꯃꯌꯥꯝ, ꯅꯣꯡꯁꯤꯁꯨ ꯇꯥꯕꯅ ꯇꯥꯕꯅ, ꯏꯆꯥꯅꯨꯄꯥ ꯑꯇꯣꯝꯕꯒꯤꯁꯨ ꯍꯌꯦꯡꯁꯦ ꯆꯥꯛꯎꯝꯕ ꯑꯣꯏꯗꯣꯏꯕ, ꯑꯗꯣ ꯀꯔꯝꯍꯥꯏꯅ ꯇꯧꯗꯣꯏꯅꯣ ꯍꯥꯏꯕ ꯉꯝꯗ꯭ꯔꯦ꯫ ꯑꯂꯥꯞꯄ ꯃꯤꯁꯤꯡꯗꯨ ꯍꯥꯏꯕꯗꯣꯀꯣ, ꯑꯗꯨꯁꯤꯡꯗꯣ ꯍꯥꯏꯗꯣꯛꯈ꯭ꯔꯦ꯫ ꯃꯣꯏꯁꯨ ꯂꯥꯛꯄꯗꯣ ꯐꯔꯛ ꯇꯥꯔꯅꯤꯕꯀꯣ, ꯂꯝꯕꯦꯟꯁꯤꯅ ꯃꯑꯣꯡ ꯆꯥꯗꯕꯒ, ꯅꯣꯡꯁꯤꯅ ꯆꯨꯁꯟꯕꯒ, ꯇꯨꯔꯦꯟ ꯂꯥꯟꯅ ꯂꯥꯛꯇꯣꯏꯗꯣ ꯅꯨꯡꯉꯥꯏꯔꯔꯣꯏꯗꯅ, ꯑꯗꯨꯁꯨ ꯃꯣꯏꯁꯨ ꯍꯥꯏꯗꯣꯛꯈ꯭ꯔꯦ꯫ ꯑꯗꯨꯅꯤ ꯈꯪꯗꯦ, ꯍꯌꯦꯡ ꯆꯥꯛꯎꯝꯕꯁꯦ ꯀꯃꯥꯏꯅ ꯇꯧꯗꯣꯏꯕ ꯍꯥꯏꯕ ꯉꯝꯗꯦ꯫ ꯇꯞꯅ ꯆꯠꯂꯨ ꯁꯅꯥ, ꯄꯥꯏꯌꯨ, ꯑꯗꯨꯁꯨ ꯄꯥꯏꯌꯨ, ꯅꯥꯟꯒꯅꯤ꯫ ꯃꯌꯥꯝ, ꯇꯨꯔꯦꯟ ꯏꯁꯤꯡ ꯏꯃꯥꯏ ꯌꯧꯔꯦ꯫ ꯑꯩ ꯌꯦꯡꯉꯨꯈꯤꯒꯦ꯫ ꯉꯔꯥꯡ ꯅꯍꯥꯟ ꯊꯥꯡꯒꯠꯂꯛꯄꯗꯣ ꯖꯧꯗꯤ ꯇꯧꯔꯨꯅꯕꯅꯦꯕꯀꯣ, ꯑꯗꯣ ꯍꯧꯖꯤꯛ ꯑꯃꯨꯛ ꯄꯨꯔꯥ ꯄꯥꯔꯦꯅꯦ꯫ ꯌꯥꯗꯨ ꯑꯥꯗ ꯌꯦꯡꯉꯨꯅꯦ꯫ ꯃꯐꯝ ꯃꯐꯝꯗꯗꯤ, ꯀꯔꯥꯏ ꯀꯔꯥꯏ ꯃꯐꯝꯗꯗꯤ ꯏꯁꯤꯡ ꯊꯨꯝꯅꯗꯅ ꯌꯨꯝꯗ ꯆꯪꯅꯗꯅ ꯂꯣꯏꯈ꯭ꯔꯦ꯫ ꯍꯧꯖꯤꯛꯁꯨ ꯅꯣꯡ ꯆꯨꯕ ꯂꯦꯞꯇ꯭ꯔꯤ꯫ ꯏꯆꯥꯅꯨꯄꯥꯒꯤꯅ ꯍꯌꯦꯡ ꯇꯧꯗꯕ ꯃꯤꯁꯨ ꯍꯥꯏꯕꯗꯣ ꯍꯥꯏꯗꯣꯛꯅꯈ꯭ꯔꯦ꯫ ꯈꯔ ꯍꯥꯏꯗꯤ ꯏꯁꯤꯡ, ꯍꯥꯏꯗꯤ ꯃꯐꯝ ꯅꯣꯡꯁꯨ ꯇꯥꯕꯅꯤꯅ, ꯑꯗꯨꯗꯒꯤ ꯇꯨꯔꯦꯜꯁꯦ ꯂꯥꯟꯅ ꯂꯥꯟꯗꯣꯛꯁꯨ ꯀꯅꯥꯅꯁꯨ ꯂꯥꯛꯅꯤꯡꯉꯔꯣꯏ꯫ ꯑꯗꯨꯒꯤ ꯅꯣꯡꯁꯨ ꯍꯧꯖꯤꯛ ꯃꯀꯨꯞ ꯃꯀꯨꯞ ꯇꯥꯏ ꯁꯣꯕꯁꯦ꯫ ꯄꯥꯏꯔꯨꯅꯨ, ꯄꯥꯏꯔꯨꯅꯨ꯫ ꯀꯥꯐꯩꯒ ꯂꯩꯔꯝꯒꯅꯤ, ꯀꯥꯐꯩ ꯂꯩꯔꯝꯒꯅꯤ꯫ ꯆꯠꯂꯨ, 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 ꯆꯠꯂꯨ꯫ ꯑꯣꯏ ꯃꯥ, ꯄꯥꯈ꯭ꯔꯦꯅꯦ ꯅꯪꯕꯨ, ꯀꯤꯖꯩꯅꯦ꯫ ꯑꯩꯈꯣꯏ ꯊꯣꯡꯒꯥꯟ ꯂꯩꯇ꯭ꯔꯤꯅꯦ ꯅꯪꯕꯨ꯫ ꯊꯣꯡꯒꯥꯟ ꯂꯩꯇꯦ, ꯂꯝꯕꯦꯟ ꯂꯩꯇꯦ, ꯆꯪꯈꯤꯅꯨꯀꯣ꯫ ꯁ꯭ꯋꯥꯏꯗ ꯂꯩꯌꯨ, ꯁ꯭ꯋꯥꯏꯗ ꯂꯩꯌꯨ꯫ ꯖꯦꯅꯝꯅ ꯂꯧꯋꯦ꯫ ꯍꯣꯔꯦꯟ ꯀꯩꯅꯣ ꯁꯣꯛ ꯇꯧꯕꯩ꯫ ꯏꯆꯦꯃ, ꯀꯩꯅꯣ ꯁꯤꯕꯨ? ꯀꯗꯥꯏꯗ ꯂꯝꯕꯤ ꯆꯠꯇꯣꯏꯅꯣ ꯁꯤꯕꯨ? ꯈꯪꯗꯦ, ꯑꯃ ꯀꯤꯖꯩ꯫ ꯅꯪ ꯑꯗꯨ ꯑꯗꯨꯝ ꯂꯦꯞꯄꯨ, ꯑꯗꯨ ꯑꯗꯨꯝ ꯂꯦꯞꯄꯨ꯫ ꯆꯠꯈꯤꯅꯨ, ꯆꯩ ꯆꯥꯔꯒꯦꯔꯥ ꯉꯁꯤ? ꯌꯥ, ꯀꯤꯖꯩꯅꯦ, ꯎꯃ꯫ ꯏꯟꯒ ꯁꯤꯒ ꯇꯥ ꯂꯩꯔꯤꯅꯦ꯫ ꯀꯥꯏꯅꯣ ꯏꯟ? ꯆꯤꯡꯁꯤꯔꯥ? ꯀꯥꯏꯅꯣ ꯏꯟ? ꯏꯟꯗꯨ꯫ ꯏꯟ ꯆꯤꯡꯁꯤꯔꯥ ꯑꯩ? ꯕꯥ, ꯁꯤ ꯏꯃꯥꯏꯁꯤꯒ꯫ ꯑꯗꯨꯒ ꯂꯩꯌꯨ꯫ ꯑꯗꯨꯒ ꯂꯩꯌꯨ, ꯂꯥꯛꯀꯅꯨ꯫ ꯃꯈꯣꯟꯒ ꯀꯌꯥ ꯍꯧꯅꯤ? ꯃꯈꯣꯟ ꯀꯌꯥꯝ ꯍꯧꯔꯤꯅꯣ? ꯑꯩ ꯀꯤꯖꯕꯅ ꯁꯤꯗꯣꯔꯦ ꯑꯩ꯫ Oh my God! ꯁꯤꯅ ꯑꯩꯈꯣꯏ ꯀꯣꯟꯊꯣꯡꯗꯨꯅꯦ, ꯑꯩꯈꯣꯏ ꯍꯦꯛ ꯆꯪꯉꯛꯐꯝꯗꯨꯅꯤ ꯁꯤ꯫ ꯃꯥ ꯇꯧꯁꯨꯅꯤ꯫ ꯑꯣꯏ ꯃꯥ, ꯀꯃꯥꯏꯅ ꯇꯧꯗꯣꯏꯁꯦ? ꯇꯨꯔꯦꯟ ꯏꯃꯥꯏꯁꯦ꯫ ꯀꯤꯖꯕꯅ ꯁꯤꯔꯦꯅꯦ꯫ ꯏꯁꯤꯡ ꯃꯌꯥꯝ ꯇꯥꯎꯔꯛꯏꯁꯦ ꯌꯦꯡꯉꯨ꯫ ꯏꯁꯤꯡ ꯃꯌꯥꯝ ꯇꯥꯎꯔꯛꯏꯁꯦ ꯌꯦꯡꯉꯨ꯫ ꯂꯝꯕꯦꯟ ꯂꯩꯇ꯭ꯔꯦ꯫ ꯁꯤ ꯀꯃꯥꯏꯅ ꯆꯠꯇꯣꯏꯅꯣ ꯁꯦ? ꯃꯥ ꯀꯤꯖꯩꯌꯦ꯫ ꯀꯤꯖꯩꯌꯦ꯫ ꯍꯦ ꯏꯁꯣꯔ, ꯍꯦ ꯏꯁꯣꯔ, ꯅꯣꯡ ꯍꯥꯡꯕꯤꯈ꯭ꯔꯣꯅꯦ꯫ ꯑꯩꯈꯣꯏꯒꯤ ꯄꯣꯠ ꯆꯩ ꯈꯔ ꯊꯥꯖꯕꯗꯨꯗꯨ ꯕꯦꯔꯤ ꯄꯥꯟꯕ ꯂꯣꯏꯅ ꯊꯨꯝꯃꯦ ꯑꯗꯨ꯫ ꯆꯥꯛꯀꯅꯨ, ꯂꯥꯛꯀꯅꯨ꯫ ꯑꯩꯅꯦ ꯀꯤꯖꯩꯌꯦ, ꯉꯥꯒ ꯐꯥꯖꯅꯤꯡꯗꯦ ꯁꯤ ꯐꯤꯕꯝꯁꯦ ꯎꯕꯁꯤꯗ꯫ ꯉꯥ ꯀꯥꯏꯌꯦ, ꯉꯥꯒ ꯆꯥꯖꯅꯤꯡꯗ꯭ꯔꯦ꯫ ꯌꯦꯡꯉꯨꯅꯦ, ꯑꯅꯥꯝ ꯂꯣꯏ ꯊꯨꯝꯈ꯭ꯔꯦ, ꯑꯅꯥꯝ ꯅꯠꯇ꯭ꯔꯅꯦ? ꯑꯅꯥꯝ ꯊꯨꯝꯈ꯭ꯔꯦꯅꯦ꯫ ꯑꯩꯈꯣꯏꯒꯤ ꯂꯣꯏꯈ꯭ꯔꯦ꯫ ꯊꯕꯤꯅꯤꯅꯦ꯫ ꯀꯥꯏꯅꯣꯅꯦ? ꯇꯨ ꯊꯕꯤ ꯄꯥꯜꯂꯤ ꯇꯨ꯫ ꯑꯣ, ꯊꯕꯤ꯫ ꯂꯣꯏ ꯊꯨꯝꯈ꯭ꯔꯦ ꯌꯦꯡꯉꯨꯅꯦ, ꯏꯁꯤꯡꯗꯤ ꯀꯤꯖꯗ꯭ꯔꯥ ꯁꯤꯕꯨ? ꯅꯨꯊꯣꯏ ꯀꯤꯖꯕ꯭ꯔꯥ? ꯀꯤꯖꯩꯕꯣ꯫ ꯉꯥꯏꯈꯣꯍꯦ, ꯀꯩꯅꯣꯝ ꯇꯧꯏꯅꯦ꯫ ꯇꯨꯔꯦꯟ ꯃꯅꯤꯡꯗ ꯌꯦꯡꯉꯨ꯫ ꯑꯣ, ꯇꯨꯔꯦꯟ ꯌꯦꯡꯉꯨ, ꯇꯨꯔꯦꯟ ꯌꯦꯡꯉꯨ꯫ ꯇꯨꯔꯦꯟ ꯌꯦꯡꯉꯨ ꯍꯥꯏ꯫ ꯏꯅꯥꯎ ꯍꯣꯏꯅ ꯃꯣꯏ ꯉꯔꯥꯡ ꯊꯣꯡꯉꯛꯄꯅꯤ꯫ ꯅꯣꯡ ꯃꯔꯛꯇ ꯑꯗꯨꯁꯨ꯫ ꯑꯣ, ꯚꯤꯗꯤꯑꯣ, ꯐꯣꯇꯣ ꯅꯠꯇ꯭ꯔꯣ? ꯚꯤꯗꯤꯑꯣꯅꯤ꯫ ꯁꯝꯒꯁꯦ ꯌꯥꯗ꯭ꯔꯦ꯫ ꯏꯁꯤꯡ ꯆꯥꯎꯔꯤꯕꯅꯤꯅ ꯌꯦꯡꯉꯨꯗꯨ꯫ ꯃꯌꯥꯝ ꯄꯨꯝꯅꯃꯛ ꯌꯦꯡꯕꯤꯌꯨ꯫ ꯑꯩꯈꯣꯏ ꯏꯁꯤꯡꯗ ꯇꯥꯎꯊꯗꯣꯔꯦ꯫ ꯍꯣꯏ, ꯏꯁꯤꯡ ꯌꯦꯡꯉꯨꯅꯦ, ꯏꯁꯤꯡꯒꯤ ꯄꯨꯔꯥ ꯊꯜꯂꯦ꯫ ꯑꯩꯈꯣꯏ ꯊꯣꯡꯒꯥꯟꯁꯦ ꯄꯨꯔꯥ ꯄꯨꯡꯂꯨꯞ ꯁꯨꯡꯂꯨꯞ ꯄꯨꯡꯂꯨꯞ ꯂꯨꯞꯈ꯭ꯔꯦ꯫ ꯀꯤꯖꯩꯌꯦ꯫ ꯑꯣ, ꯐꯣꯇꯣ ꯀꯥꯞꯁꯤ ꯂꯥ, ꯐꯣꯇꯣ ꯀꯥꯞꯁꯤ ꯂꯥ, ꯁꯦ ꯏꯁꯤꯡ ꯏꯆꯥꯎꯒꯤ ꯐꯣꯇꯣ ꯀꯥꯞꯁꯤ ꯂꯥ꯫ ꯂꯥ꯫ ꯑꯣ, ꯁꯝꯒꯁꯦ ꯌꯥꯗ꯭ꯔꯦ꯫ ꯌꯨꯝꯕꯤ ꯁꯝ ꯆꯣꯠꯂꯤ꯫ ꯍꯥ? ꯌꯨꯝꯕꯤ ꯂꯧꯊꯣꯛ ꯊꯝꯍꯧꯔꯦ ꯃꯗꯨ꯫ ꯑꯣ꯫ ꯆꯥꯎꯈꯠꯂꯛꯏꯕ ꯏꯁꯤꯡ ꯀꯤꯖꯩꯕꯣ꯫ ꯑꯗꯣ ꯌꯦꯡꯉꯨꯅꯦ, ꯑꯁꯤ, ꯑꯣ, ꯑꯁꯤ ꯕꯦꯔꯥ ꯊꯤꯡꯖꯤꯜꯂꯝꯃꯦꯅꯦ ꯁꯤꯗꯤ꯫ ꯑꯗꯨꯗꯤ ꯀꯗꯣꯝꯗ ꯆꯠꯇꯣꯏꯕ? ꯑꯠꯆꯥ, ꯑꯗꯨꯅꯅꯤ ꯅꯣꯏ ꯉꯔꯥꯡ ꯑꯁꯣꯝꯗꯤ ꯂꯥꯛꯏꯗꯣ꯫ ꯃꯥꯅꯤꯅꯦ, ꯑꯗꯨꯅꯅꯤ ꯅꯣꯏ ꯉꯔꯥꯡ ꯁꯣꯝꯗꯤ ꯂꯥꯛꯏꯗꯣ꯫ ꯑꯁꯤꯁꯦ ꯀꯗꯥꯏꯗꯤ ꯀꯃꯥꯏꯅ ꯂꯝꯕꯤꯁꯨ ꯂꯥꯛꯁꯨ ꯌꯥꯗꯅ? ꯁꯤꯁꯨ ꯂꯝꯕꯤ, ꯑꯩꯈꯣꯏꯒꯤ ꯂꯝꯕꯤꯁꯦ ꯁꯤꯒꯤ ꯃꯄꯥꯟꯁꯤꯒ ꯆꯠꯄꯅꯦꯕꯀꯣ, ꯇꯨꯔꯦꯜ ꯂꯣꯏ ꯊꯨꯝꯈ꯭ꯔꯦ꯫ ꯈꯪꯗꯦ, ꯑꯩ ꯀꯤꯖꯩꯌꯦ꯫ ꯆꯠꯁꯤ ꯂꯥꯎ, ꯅꯣꯡ ꯇꯥꯔꯦ, ꯅꯣꯡ ꯇꯥꯔꯦ, ꯅꯣꯡ ꯇꯥꯔꯦ, ꯆꯦꯜꯂꯦ, ꯆꯦꯜꯂꯣ꯫ ꯂꯥꯛꯑꯣ, ꯂꯥꯛꯑꯣ, ꯅꯣꯡ ꯇꯥꯔꯦ꯫ ꯇꯨꯔꯦꯟ, ꯖꯦ, ꯅꯪ ꯍꯦꯛꯂꯛꯇꯦ? ꯍꯤꯟꯖꯥꯡ ꯊꯣꯡꯕꯒꯤ ꯀꯩꯅꯣ, ꯏꯆꯦꯃꯅ ꯖꯦꯅꯝ ꯂꯦꯟꯗꯣꯔꯤ꯫ ꯖꯦꯅꯝ ꯂꯦꯟꯗꯣꯔꯤ꯫ ꯌꯦꯡꯕꯤꯌꯨ, ꯕ꯭ꯂꯦꯗꯁꯨ ꯌꯥꯎꯗꯦꯀꯣ꯫ ꯀꯕꯥꯛꯅ ꯂꯦꯟꯗꯣꯔꯤ꯫ ꯑꯗꯣ ꯖꯦꯅꯝꯁꯨ ꯐꯖꯕꯅ ꯑꯃꯨꯛ ꯇꯧꯋꯦꯕ, ꯏꯁꯤꯡꯅ ꯇꯥꯎꯈꯤꯕ꯭ꯔꯥ ꯈꯪꯗꯦ꯫ ꯀꯩꯅꯣ ꯇꯧ꯫ ꯖꯦꯅꯝ ꯂꯦꯜꯂꯦ꯫ ꯆꯦꯟꯒꯅꯨ, ꯇꯞꯅ ꯆꯠꯂꯨ, ꯅꯣꯡ ꯇꯥꯔꯤ꯫ ꯁꯤꯅ ꯑꯩꯈꯣꯏꯒꯤ ꯌꯨꯝ, ꯁꯤꯅ ꯁꯤꯁꯨ ꯏꯁꯤꯡ ꯂꯧꯕꯨꯛ ꯊꯨꯝꯃꯦ꯫ ꯁꯤꯁꯨ ꯄꯣꯠ ꯈꯔ ꯊꯥꯖꯔꯤ ꯑꯩꯈꯣꯏꯒꯤ꯫ ꯇꯜꯂꯤꯍꯦ, ꯅꯣꯡꯁꯤ ꯁꯨꯃꯥꯏꯅ ꯁꯨꯝ ꯂꯦꯞꯇꯅ ꯆꯨꯕꯁꯦ꯫ ꯍꯌꯦꯡꯅ ꯏꯆꯥꯅꯨꯄꯥꯒꯤ ꯆꯥꯛꯎꯝꯕꯁꯦ ꯂꯣꯏꯔꯦ, ꯄꯨꯡꯇꯥꯎ ꯇꯥꯎꯔꯦ꯫ ꯑꯣ, ꯅꯣꯏ ꯏꯁꯤꯡ ꯕꯣꯇꯜ ꯄꯨꯔꯛꯑꯕꯣ? ꯃꯤ ꯑꯁꯣꯝꯗ ꯀꯩꯅꯣ ꯇꯧꯔꯒ ꯅꯣꯏꯅ꯫ ꯍꯦ, ꯏꯁꯤꯡ ꯕꯣꯇꯜꯁꯨ ꯄꯨꯔꯛꯑꯦ꯫ ꯏꯁꯤꯡ ꯍꯌꯦꯡ ꯀꯩꯅꯣꯒꯤ ꯆꯥꯛꯎꯝꯕꯒꯤꯅꯦꯅꯦ꯫ ꯃꯤ ꯀꯅꯥ ꯂꯥꯛꯄꯤꯗꯣꯏꯅꯣ ꯈꯪꯗꯦ꯫ ꯁꯤꯂꯤꯟꯗꯔꯁꯨ ꯄꯨꯔꯛꯑꯁꯤꯅ ꯂꯧꯕꯨꯛ ꯂꯣꯝꯗꯒꯤ꯫ ꯂꯝꯕꯦꯟꯁꯦ ꯁꯣꯝꯗꯒꯤ ꯌꯥꯛꯄ ꯌꯥꯗ꯭ꯔꯕꯅꯤꯅ ꯂꯧꯕꯨꯛ ꯂꯣꯝꯗꯒꯤ ꯁꯤꯒꯩꯒꯤ ꯀꯨꯞꯊꯔꯒ ꯁꯨꯃꯥꯏꯅ ꯇꯧꯅ ꯂꯥꯛꯑꯦ꯫ ꯏꯔꯣꯏꯁꯨ ꯃꯌꯥꯝ ꯑꯃ ꯂꯩꯔꯦ꯫ ꯁꯤꯅ ꯑꯩꯈꯣꯏꯒꯤ ꯄꯨꯈ꯭ꯔꯤ, ꯄꯨꯈ꯭ꯔꯤ ꯊꯜꯂꯦ꯫ ꯄꯨꯈ꯭ꯔꯤ ꯊꯜꯂꯦ꯫ ꯂꯝꯕꯦꯟ ꯆꯠꯐꯝ ꯑꯃ ꯂꯩꯇ꯭ꯔꯦ꯫ ꯑꯩꯈꯣꯏ ꯂꯧꯕꯨꯛ ꯁꯝꯇ ꯁꯝꯇꯅ ꯏꯁꯤꯡ ꯀꯐꯨꯠꯇ ꯁꯨꯃꯥꯏꯅ ꯇꯧꯅ ꯂꯥꯛꯅꯔꯦ꯫ ꯂꯝꯕꯦꯟ ꯂꯩꯇꯗꯅ꯫ ꯀꯤꯖꯩꯍꯦ, ꯇꯜꯂꯦꯍꯦ ꯑꯩ꯫ ꯏꯁꯤꯡ ꯆꯥꯎꯕ ꯍꯥꯏꯁꯦ ꯌꯥꯝ ꯋꯥꯏꯀꯣ꯫